ꯁꯅꯥꯇꯣꯝꯕꯤꯅ, "ꯏꯆꯥ ꯇꯣꯝꯕꯤ, ꯋꯥꯕ꯭ꯔꯣ? ꯃꯃꯥ ꯀꯩ ꯁꯦꯝꯕꯤꯔꯛꯎꯒꯦ?" "ꯃꯃꯥ, ꯀꯣꯂꯦꯖ ꯑꯍꯥꯟꯕ ꯆꯠꯄ ꯑꯣꯏꯕꯒꯤ ꯍꯛꯆꯥꯡꯁꯦ ꯈꯔ ꯆꯣꯛꯊꯩ, ꯑꯇꯩꯗꯤ ꯀꯩꯝ ꯇꯧꯗꯦꯗ꯫" "ꯍꯛꯆꯥꯡꯗꯣ ꯈꯔ ꯇꯦꯛꯈꯠꯅꯕ ꯍꯩ ꯃꯍꯤ ꯁꯦꯝꯕꯤꯔꯛꯀꯦ, ꯃꯃꯥ꯫" "ꯁꯦꯝꯃꯨꯔꯅꯨ ꯃꯃꯥ, ꯋꯥꯅꯕꯅꯤ꯫ ꯉꯥꯏꯍꯥꯛ ꯄꯣꯊꯥꯔꯒ ꯐꯖꯈꯤꯁꯅꯤꯗ꯫" "ꯀꯩꯒꯤ ꯋꯥꯗꯣꯏꯅꯣ? ꯏꯆꯥꯒꯤ ꯁꯦꯕꯥ ꯇꯧꯕꯕꯣ꯫ ꯉꯥꯏꯍꯥꯛ ꯄꯣꯊꯥꯔꯝꯃꯣꯁꯦ, ꯀꯨꯏꯔꯣꯏ꯫ ꯃꯃꯥ ꯐꯠ ꯄꯨꯔꯛꯀꯦꯀꯣ꯫" ꯅꯨꯔꯩꯅ, "ꯍꯣꯏ ꯃꯃꯥ꯫" ꯁꯅꯥꯇꯣꯝꯕꯤꯁꯨ ꯀꯤꯆꯟꯂꯣꯝꯗ ꯆꯪꯈ꯭ꯔꯦ꯫ ꯅꯨꯔꯩ ꯐꯝꯂꯝꯕꯗꯒꯤ ꯇꯞꯅ ꯍꯤꯞꯊꯔꯛꯂꯒ ꯋꯥꯈꯜ ꯈꯟꯖꯩ꯫ "ꯉꯁꯥꯏꯒꯤ ꯅꯨꯄꯥꯗꯣ ꯃꯁꯛꯇꯣ ꯏꯪ ꯏꯪ ꯂꯥꯎꯒꯩ, ꯅꯨꯡꯁꯤꯕ ꯑꯃ ꯌꯥꯎꯔꯤ꯫ ꯀꯩꯅꯣ, ꯑꯩꯁꯦ ꯉꯥꯎꯗꯧꯔꯕꯣ? ꯑꯁꯨꯛ ꯀꯨꯏꯕꯁꯦ ꯅꯨꯄꯥꯒꯤ ꯋꯥꯈꯜ ꯑꯃꯠꯇ ꯈꯜꯂꯛꯈꯤꯗ꯭ꯔꯕꯅꯤ꯫ ꯉꯁꯤꯗ ꯊꯦꯡꯅꯕ ꯀꯅꯥꯅꯣ ꯀꯔꯤꯅꯣ ꯈꯪꯗꯕ ꯃꯍꯥꯛꯀꯤꯗꯃꯛꯇ ꯑꯩꯅ ꯋꯥꯈꯜꯒ ꯈꯜꯂꯨꯔꯤꯁꯤꯅ꯫" "ꯏꯆꯥ ꯇꯣꯝꯕꯤ, ꯁꯦ, ꯁꯦ, ꯁꯤ ꯊꯛꯆꯤꯜꯂꯨ꯫ ꯑꯗꯨꯒꯅꯦ, ꯉꯥꯏꯍꯥꯛ ꯄꯣꯊꯥꯔꯣ꯫" ꯅꯨꯔꯩ ꯃꯁꯥꯗꯨ ꯏꯈꯪ ꯈꯪꯅ, "ꯀꯩ ꯍꯥꯏꯕꯅꯣ ꯃꯃꯥ?" "ꯍꯩꯃꯥ, ꯀꯩꯗꯧꯔꯒꯦ ꯅꯪꯕꯣ? ꯅꯁꯥꯗꯨ ꯏꯈꯪ ꯈꯪꯉꯤꯗꯨꯕꯣ?" "ꯀꯩꯝ ꯇꯧꯗꯤꯌꯦ ꯃꯃꯥ꯫" "ꯁꯦ, ꯁꯦ, ꯊꯛꯆꯤꯜꯂꯨ, ꯑꯗꯨꯒ ꯄꯣꯊꯥꯔꯣ꯫ ꯑꯩꯅꯦ, ꯃꯈꯥꯗ ꯊꯕꯛ ꯈꯔ ꯂꯣꯏꯁꯤꯜꯂꯨꯈꯤꯒꯦ꯫" "ꯍꯣꯏ ꯃꯃꯥ꯫" "ꯑꯗꯣ, ꯍꯣꯔꯦꯟ ꯅꯨꯃꯤꯗꯥꯡꯗꯤ ꯀꯩ ꯏꯟꯁꯥꯡ ꯆꯥꯁꯤꯒꯦ? ꯏꯆꯥꯅ ꯀꯩ ꯆꯥꯅꯤꯡꯉꯤꯕ?" "ꯏꯔꯣꯜꯂꯒ ꯀꯥꯡꯍꯧ ꯑꯃ ꯆꯥꯔꯁꯦ ꯃꯃꯥ꯫" "ꯍꯣꯏ, ꯍꯣꯏ, ꯍꯣꯔꯦꯟꯅꯦ ꯃꯃꯥ ꯍꯥꯎꯅ ꯊꯣꯡꯕꯤꯔꯒꯦ꯫ ꯅꯪ ꯄꯣꯊꯥꯖꯔꯣꯀꯣ꯫" ꯕꯂꯥꯅ, "ꯕꯨꯡꯉꯣ, ꯅꯪꯗꯤ ꯍꯜꯂꯛꯄ ꯀꯌꯥꯝ ꯀꯨꯏꯔꯒꯦ? ꯆꯔꯥꯒ ꯋꯥꯜꯂꯕ꯭ꯔꯣ?" ꯂꯝꯉꯥꯟꯕꯅ, "ꯉꯥꯏꯍꯥꯛꯇꯤ ꯑꯣꯏꯔꯦ꯫ ꯄꯨꯛꯁꯤ ꯏꯊꯟ ꯊꯟꯒꯠꯂꯦ, ꯋꯥꯟꯗ꯭ꯔꯦꯗ꯫ ꯉꯁꯤꯗꯤ ꯉꯟꯅ ꯍꯜꯂꯛꯏ ꯏꯃꯥ, ꯊꯕꯛ ꯂꯩꯇꯕꯒꯤꯔꯣ?" "ꯉꯥꯏꯍꯥꯛ ꯑꯣꯏꯔꯦ, ꯄꯨꯛꯁꯨ ꯏꯊꯟ ꯊꯟꯒꯠꯂꯦꯅ ꯋꯥꯟꯗ꯭ꯔꯦꯗ꯫ ꯉꯁꯤꯗꯤ ꯉꯟꯅ ꯍꯜꯂꯛꯏꯅꯦ ꯏꯃꯥ, ꯊꯕꯛ ꯂꯩꯇꯕꯒꯤꯔꯣ?" "ꯍꯣ, ꯃꯍꯥꯖꯣꯟꯅ ꯉꯁꯤꯁꯦ ꯉꯟꯅ ꯂꯣꯏꯁꯤꯜꯂꯁꯦꯅ ꯍꯥꯏꯔꯛꯄꯗꯒꯤ ꯂꯣꯏꯁꯤꯜꯂꯦ꯫ ꯏꯃꯥꯁꯨꯅꯦ, ꯋꯥꯏꯔꯝ ꯀꯩꯀꯩ ꯇꯩꯁꯤꯜꯂꯒ ꯙꯨꯞ ꯊꯥꯎꯃꯩ ꯊꯥꯅꯕ ꯇꯧꯔꯒꯦ꯫ ꯅꯪꯁꯨ ꯐꯝꯃꯒ ꯂꯩꯔꯅꯨ, ꯀꯩꯀꯩꯅꯣ ꯂꯣꯏꯁꯤꯟꯅꯕ ꯇꯧꯔꯣꯀꯣ꯫" ꯑꯁꯤ ꯍꯥꯏꯔꯝꯂꯒ ꯕꯂꯥꯗꯨ ꯆꯪꯈ꯭ꯔꯦ꯫ ꯑꯁꯤ ꯍꯥꯏꯔꯝꯂꯒ ꯕꯂꯥꯗꯨ ꯊꯣꯛꯈ꯭ꯔꯦ꯫ ꯅꯨꯃꯤꯗꯥꯡꯒꯤ ꯃꯇꯝꯅꯤ꯫ ꯆꯥꯛ ꯏꯁꯤꯡ ꯇꯣꯛꯅꯔ ꯃꯇꯨꯡ, ꯂꯝꯉꯥꯟꯕꯗꯨ ꯃꯥꯒꯤ ꯀꯥꯒꯤ ꯂꯥꯏꯔꯤꯛ ꯄꯥꯐꯝ ꯂꯩꯔꯤꯕ ꯇꯦꯕꯜ ꯑꯗꯨꯗ ꯆꯪꯉꯛꯑꯒ ꯐꯝꯃꯤ꯫ ꯉꯥꯏꯍꯥꯛ ꯄꯣꯊꯥꯔ ꯃꯇꯨꯡꯗ ꯂꯥꯏꯔꯤꯛ ꯄꯥꯕ ꯑꯃꯨꯛ ꯍꯧꯏ꯫ ꯃꯦꯁꯦꯖ ꯂꯥꯛꯄꯒꯤ ꯃꯈꯣꯟꯗꯨꯗ ꯀꯅꯥꯅꯣ ꯍꯥꯏꯅ ꯌꯦꯡꯉꯤ ꯂꯝꯉꯥꯟꯕꯗꯨ꯫ ꯑꯟꯅꯣꯟ ꯅꯝꯕꯔ ꯑꯣꯏꯔꯝꯃꯤ꯫ "ꯗꯥ ꯂꯝꯉꯥꯟꯕ꯫" ꯂꯝꯉꯥꯟꯕꯅ ꯃꯦꯁꯦꯖꯀꯤ ꯔꯤꯄ꯭ꯂꯥꯏ ꯍꯜꯂꯝꯃꯤ꯫ ꯀꯅꯥ ꯑꯣꯏꯕꯤꯔꯕꯅꯣ?" "ꯑꯩ ꯇꯅꯨꯅꯦ, ꯉꯁꯥꯏ ꯅꯝꯕꯔ ꯂꯧꯕꯗꯣ꯫" "ꯑꯣ, ꯑꯩ ꯈꯪꯉꯨꯗ꯭ꯔꯦ, ꯁꯥꯎꯅꯨꯀꯣ꯫" "ꯁꯥꯎꯗꯦꯗ꯫ ꯑꯗꯣ ꯆꯥꯛ ꯆꯥꯔꯕꯣ ꯗꯥ ꯂꯝꯉꯥꯟꯕꯗꯤ?" "ꯆꯥꯔꯦ꯫ ꯅꯪꯗꯤ?" "ꯑꯩꯁꯨ ꯆꯥꯔꯦ꯫ ꯀꯩ ꯃꯊꯦꯜ ꯆꯥꯔꯒꯦ?" "ꯍꯪꯒꯥꯝ ꯑꯣꯏꯅ ꯆꯥꯔꯦ꯫ ꯅꯪꯗꯤ?" "ꯉꯥ ꯊꯣꯡꯕ ꯆꯥꯔꯦ꯫ ꯑꯗꯣ ꯗꯥ ꯂꯝꯉꯥꯟꯕꯕꯨ ꯀꯩꯗꯧꯔꯝꯃꯤꯅꯣ?" "ꯂꯥꯏꯔꯤꯛ ꯄꯥꯔꯝꯕꯅꯤꯗ꯫ ꯅꯪꯗꯤ?" "ꯑꯩꯗꯤ ꯇꯨꯝꯕ ꯆꯪꯉꯦꯗ꯫ ꯗꯥ ꯂꯝꯉꯥꯟꯕ, ꯐꯣꯟ ꯇꯧꯔꯛꯀꯦ ꯀꯨꯏꯗꯕꯤꯗ꯫ ꯉꯥꯏꯍꯥꯛ ꯋꯥꯔꯤ ꯁꯥꯟꯅꯁꯦ꯫ ꯌꯥꯝ ꯀꯥꯏꯒꯗ꯭ꯔꯥ?" "ꯋꯥꯔꯤꯗꯤ ꯁꯥꯟꯅꯔꯣꯏꯁꯤꯗ꯫ ꯍꯌꯦꯡ ꯀꯣꯂꯦꯖꯇ ꯑꯣꯏꯅ ꯊꯦꯡꯅꯔꯁꯤ꯫ ꯅꯪꯁꯨ ꯇꯨꯝꯖꯔꯣ꯫ ꯑꯩꯁꯨ ꯉꯥꯛꯇ ꯂꯥꯏꯔꯤꯛ ꯄꯥꯒꯦ꯫" "ꯄꯥꯖꯔꯣ ꯑꯗꯨꯗꯤ꯫" ꯂꯝꯉꯥꯟꯕ ꯐꯣꯟꯗꯨ ꯅꯥꯀꯟꯗ ꯊꯝꯈ꯭ꯔꯒ ꯂꯥꯏꯔꯤꯛ ꯄꯥꯕꯗꯨ ꯃꯈꯥ ꯆꯠꯊꯩ꯫ ꯇꯅꯨ ꯃꯤ ꯎꯁꯤꯠꯇꯕꯒꯤ ꯃꯤꯅꯣꯛ ꯑꯃ ꯅꯣꯛꯏ꯫ ꯃꯊꯟꯇ ꯑꯉꯥꯎꯕꯤꯒꯨꯝ ꯇꯅꯨ꯫ "ꯑꯩꯒꯤ ꯂꯥꯡꯗ ꯊꯨꯍꯟꯕ ꯉꯝꯗ꯭ꯔꯕ ꯑꯩ ꯇꯅꯨ ꯅꯠꯇ꯭ꯔꯦꯗꯅ꯫ ꯑꯩꯅ ꯅꯤꯡꯈꯤꯕ ꯊꯕꯛꯇꯤ ꯃꯥꯏ ꯄꯥꯛꯇꯅ ꯇꯣꯛꯄꯁꯨ ꯌꯥꯔꯣꯏ꯫" ꯑꯁꯤ ꯍꯥꯏꯔꯒ ꯑꯉꯥꯎꯕꯤꯒꯨꯝ ꯅꯣꯛꯑꯒ ꯂꯩ꯫ ꯀꯩꯁꯨ ꯈꯟꯖꯗꯕ ꯏꯆꯝ ꯆꯝꯖꯕ ꯂꯝꯉꯥꯟꯕꯒꯤ ꯄꯨꯟꯁꯤꯗ ꯀꯔꯤꯕꯨ ꯇꯝꯕꯤꯔꯤꯕ ꯅꯣꯡꯗꯝꯕ ꯃꯥꯅ? ꯑꯌꯨꯛ ꯌꯦꯟꯗꯥ ꯑꯉꯟꯕꯅꯤ, ꯃꯁꯥ ꯃꯁꯥꯒꯤ ꯁꯤꯟꯊꯥ ꯄꯥꯡꯅꯔꯤ꯫ ꯂꯝꯉꯥꯟꯕ ꯉꯟꯅ ꯍꯧꯒꯠꯂꯒ ꯁꯨꯃꯥꯡ ꯊꯦꯂꯣꯡ ꯋꯥꯏꯔꯝ ꯇꯩꯁꯤꯜꯂꯤ꯫ ꯂꯝꯉꯥꯟꯕ ꯉꯟꯅ ꯍꯧꯒꯠꯂꯒ ꯁꯨꯃꯥꯡ ꯊꯦꯂꯣꯡ ꯋꯥꯏꯔꯝ ꯇꯥꯁꯤꯜꯂꯤ꯫ ꯂꯩꯀꯥꯏꯗ ꯑꯉꯥꯡ ꯋꯥꯔꯛꯄꯗ ꯂꯝꯉꯥꯟꯕꯒꯤ ꯃꯇꯧ ꯇꯝꯃꯨ ꯍꯥꯏꯅꯔꯤꯕꯅꯤ꯫ ꯂꯝꯉꯥꯟꯕꯒꯤ ꯋꯥꯍꯩ ꯋꯥꯇꯥ ꯐꯖꯕ, ꯑꯍꯜ ꯂꯃꯟꯗ ꯕꯦꯕꯥꯔ ꯂꯩꯅ ꯆꯠꯆꯕ, ꯂꯥꯏꯔꯤꯛꯁꯨ ꯍꯩꯕ, ꯒ꯭ꯌꯥꯟꯁꯨ ꯇꯥꯕꯗ ꯂꯩꯀꯥꯏꯗ ꯍꯥꯏꯅꯔꯤꯕꯅꯤ꯫ ꯃꯤꯅꯁꯨ ꯀꯜꯂꯛꯅꯔꯤꯕꯅꯤ꯫ ꯂꯝꯉꯥꯟꯕꯗ ꯋꯥꯏꯔꯝ ꯇꯥꯁꯤꯟꯕ ꯂꯣꯏꯔꯗꯨꯅ ꯃꯈꯨꯠ ꯃꯁꯥ ꯍꯥꯝꯇꯣꯛꯑꯒ ꯃꯥꯒꯤ ꯀꯥꯗ ꯂꯥꯏꯔꯤꯛ ꯄꯥꯕ ꯆꯪꯈ꯭ꯔꯦ꯫ ꯕꯂꯥꯅ, "ꯕꯨꯡꯉꯣ꯫" "ꯀꯩ ꯍꯥꯏꯒꯦ ꯏꯃꯥ?" "ꯁꯤꯁꯦ, ꯆꯥꯁꯤ ꯊꯛꯑꯣ, ꯑꯗꯨꯒꯅꯦ ꯂꯥꯏꯔꯤꯛꯇꯣ ꯄꯥꯔꯣ꯫" ꯂꯝꯉꯥꯟꯕ ꯃꯃꯥꯗꯒꯤ ꯆꯥꯗꯣ ꯂꯧꯔꯒ ꯊꯛꯏ꯫ ꯆꯥ ꯊꯛꯅ ꯊꯛꯅ, "ꯃꯥ, ꯀꯩ ꯏꯟꯁꯥꯡ ꯊꯣꯡꯗꯣꯏꯅꯣ?" "ꯃꯌꯥꯟ ꯃꯌꯥꯟ ꯍꯦꯛꯇ ꯊꯣꯡꯖꯤꯜꯂꯒꯦ ꯇꯧꯅꯤ꯫ ꯅꯪꯕꯨ ꯆꯥꯅꯤꯡꯗꯕ꯭ꯔꯣ?" "ꯑꯩꯅꯕꯨ ꯆꯥꯅꯤꯡꯗꯦ ꯍꯥꯏꯕ꯭ꯔꯗ ꯏꯃꯥꯅ ꯊꯣꯡꯕꯗꯕꯨ?" "ꯐꯔꯦ ꯐꯔꯦ, ꯑꯗꯨꯗꯤꯅꯦ ꯅꯪꯁꯨ ꯂꯥꯏꯔꯤꯛꯇꯣ ꯐꯖꯅ ꯄꯥꯊꯣꯛꯑꯣ꯫ ꯏꯃꯥꯁꯨ ꯆꯥꯛ ꯂꯣꯏꯁꯤꯟꯅꯕ ꯇꯧꯔꯨꯈꯤꯒꯦꯀꯣ꯫" "ꯍꯣꯏ ꯃꯥ꯫" ꯄ꯭ꯔꯦꯝꯅ, "ꯃꯃꯥ, ꯅꯆꯥꯅꯨꯄꯤꯗꯨꯕꯨ ꯍꯧꯒꯠꯈ꯭ꯔꯕꯣ?" ꯃꯦꯝꯇꯣꯝꯕꯤꯅ, "ꯍꯧꯒꯠꯂꯝꯈꯤꯔꯣꯏꯗ꯫ ꯅꯨꯃꯤꯠꯅ ꯑꯥ ꯋꯥꯇꯣꯟ ꯌꯧꯔꯀꯥꯟꯁꯤꯗ ꯍꯧꯖꯤꯛ ꯐꯥꯎꯕ ꯇꯨꯝꯕꯗꯤ ꯍꯛꯆꯥꯡꯒꯗꯣ ꯑꯃꯠꯇ ꯌꯥꯔꯔꯣꯏ꯫ ꯃꯃꯥ, ꯅꯪꯅ ꯌꯥꯕꯒꯤ ꯇꯧꯔꯤꯕꯅꯤ꯫ ꯅꯪꯅꯅꯦ ꯅꯥꯎ ꯆꯥꯎꯍꯜꯂꯕꯅꯤ ꯏꯆꯥꯁꯦ꯫" "ꯍꯩꯃꯥ, ꯃꯊꯟꯇꯅꯤ ꯄꯣꯛꯏꯁꯦ, ꯈꯔ ꯀꯦꯖꯁꯅꯨ ꯀꯩꯗꯧꯔꯒꯦ? ꯍꯌꯦꯡꯋꯥꯏꯅꯦ ꯁꯨꯃꯥꯏꯅ ꯁꯨꯝ ꯂꯩꯕꯗꯤ ꯌꯥꯔꯣꯏꯗꯅ꯫ ꯑꯩꯈꯣꯏꯒꯤ ꯅꯥꯛꯇ ꯂꯩꯔꯤꯉꯩꯁꯤꯗ ꯀꯦꯖꯕꯁꯤꯕꯨ ꯀꯩ ꯀꯥꯏꯒꯦꯅꯦ? ꯐꯠꯇ ꯅꯨꯡꯗ ꯊꯣꯛꯂꯛꯄꯗꯅꯦ ꯃꯃꯥ, ꯑꯩꯗꯤ ꯅꯪꯉꯣꯟꯗ ꯇꯥꯏꯅꯒꯗꯧꯔꯤꯕꯅꯤ꯫" "ꯍꯣ, ꯑꯩꯒꯤ ꯏꯆꯥꯅꯕꯨ ꯀꯩꯗꯧꯅꯤ ꯍꯥꯏꯒꯦ? ꯀꯩꯝ ꯇꯧꯔꯣꯏ꯫ ꯃꯣꯏ ꯄꯥꯕꯨꯡꯅꯅꯦ ꯍꯦꯟꯖꯤꯟꯅ ꯈꯟꯖꯤꯜꯂꯤ꯫ ꯈꯤꯇ ꯐꯅꯁꯨ ꯈꯜꯂꯣ, ꯀꯩꯗꯧꯕꯒꯦ?" "ꯌꯥꯔꯦ, ꯌꯥꯔꯦ, ꯅꯆꯥꯗꯣ ꯑꯝꯇ ꯍꯧꯗꯣꯛꯆꯣ ꯆꯠꯂꯣ, ꯊꯦꯡꯈ꯭ꯔꯅꯤ꯫" "ꯃꯆꯥꯅ ꯇꯨꯝꯃꯒ ꯂꯩꯕꯁꯦ ꯃꯕꯨꯛꯁꯤ ꯌꯦꯛꯄ꯭ꯔꯥ ꯈꯪꯗꯦꯝꯅꯤ꯫ ꯑꯗꯥꯏꯗꯅꯦ ꯃꯨꯔꯨꯝ ꯃꯨꯔꯨꯝ ꯁꯣꯜꯂꯒ ꯂꯩꯔꯅꯨ, ꯅꯪ ꯑꯣꯏꯅꯅꯦ ꯐꯨꯒꯠꯂꯛꯀꯅꯤ ꯍꯅꯨꯊꯪꯁꯤꯗ꯫" ꯃꯦꯝꯇꯣꯝꯕꯤꯗꯨ ꯇꯅꯨ ꯍꯧꯗꯣꯛꯄ ꯆꯠꯈ꯭ꯔꯦ꯫ "ꯏꯆꯥꯇꯣꯝꯕꯤ, ꯏꯆꯥꯇꯣꯝꯕꯤ, ꯅꯪꯕꯨ ꯇꯥꯕ꯭ꯔꯣ? ꯊꯦꯡꯉꯤꯁꯦ, ꯍꯧꯒꯠꯂꯣ꯫ ꯅꯄꯥꯅꯅꯦ ꯃꯈꯥꯗ ꯍꯧꯖꯤꯛ ꯐꯥꯎꯕ ꯍꯧꯒꯠꯇꯦꯅꯦ, ꯏꯁꯧ ꯂꯥꯡꯕꯗ ꯂꯣꯏꯍꯧꯔꯦ꯫ ꯍꯧꯒꯠꯂꯣꯁꯦ ꯅꯪꯕꯣ꯫ ꯇꯥꯕ꯭ꯔꯣꯃꯤ ꯅꯪꯕꯣ?" ꯇꯅꯨꯗꯤ ꯃꯃꯤꯠꯀꯥꯗꯨ ꯎꯏꯔꯨꯝ ꯎꯏꯔꯨꯝ ꯇꯧꯔꯒ, "ꯀꯩꯗꯧꯔꯒꯦ ꯏꯃꯥ? ꯉꯥꯛꯇ ꯇꯨꯝꯕꯁꯤꯗ ꯌꯦꯠꯈ꯭ꯔ ꯄꯣꯠꯅꯤ꯫" "ꯉꯥꯛꯇ ꯇꯨꯝꯕꯁꯤꯗ ꯍꯥꯏꯔꯤꯁꯤ ꯌꯦꯡꯉꯨꯅꯦ ꯃꯁꯤꯕꯣ꯫ ꯅꯪ ꯉꯔꯥꯡ ꯇꯨꯝꯕ ꯆꯪꯈ꯭ꯔꯤꯗꯣ ꯄꯨꯡ ꯀꯌꯥꯗꯒꯤꯅꯣꯕ? ꯑꯍꯤꯡꯗ ꯇꯨꯝꯗꯕꯤ ꯀꯩꯗꯧꯔꯒ ꯂꯩꯒꯦ ꯅꯪꯕꯣ? ꯍꯧꯖꯤꯛꯅꯦ ꯄꯨꯡ 7:30 ꯇꯥꯈ꯭ꯔꯕꯅꯤ꯫ ꯌꯥꯝ ꯊꯨꯅ ꯍꯧꯒꯠꯂꯣ꯫" "ꯑꯁ, ꯍꯧꯗ ꯍꯧꯒꯠꯂꯒꯦ꯫ ꯄꯦꯜꯂꯕꯅꯤꯗ ꯑꯩꯗꯤꯕ꯫" ꯑꯁꯤ ꯍꯥꯏꯔꯒ ꯕꯥꯠꯔꯨꯝ ꯆꯪꯈ꯭ꯔꯦ ꯇꯅꯨꯗꯨ꯫ ꯃꯦꯝꯇꯣꯝꯕꯤꯅ, "ꯂꯣꯏꯁꯤꯜꯂꯒ ꯀꯨꯝꯊꯔꯛꯎꯀꯣ ꯃꯈꯥꯗ꯫" ꯇꯅꯨꯁꯨ ꯂꯣꯏꯁꯤꯟꯕ ꯂꯣꯏꯔꯒ ꯃꯈꯥꯗ ꯀꯨꯝꯊꯔꯛꯏ꯫ ꯄ꯭ꯔꯦꯝꯅ, "ꯆꯥꯊꯣꯏ, ꯍꯧꯖꯤꯛꯇꯒꯤ ꯑꯁꯨꯝꯅ ꯁꯨꯝ ꯊꯦꯡꯅ ꯊꯦꯡꯅ ꯍꯧꯒꯠꯂꯗꯤ ꯍꯩꯅꯕꯤ ꯑꯣꯏꯔꯅꯤ꯫ ꯈꯔ ꯈꯔ ꯁꯦꯝꯗꯣꯛꯅꯕ ꯇꯧ꯫" ꯇꯅꯨ ꯃꯄꯥꯗꯤ ꯀꯤꯕꯅ ꯇꯞꯅ ꯈꯨꯝꯂꯛꯏ, "ꯍꯣꯏ ꯄꯄꯥ꯫" "ꯃꯣꯏ ꯄꯥꯕꯣ ꯊꯕꯛ ꯆꯠꯄꯤꯗꯣꯏ ꯅꯠꯇ꯭ꯔꯣ?" "ꯎꯝ, ꯆꯠꯇꯣꯏꯅꯤ꯫" "ꯑꯗꯨꯗꯤꯅꯦ, ꯆꯥꯛꯁꯤ ꯄꯨꯂꯞ ꯆꯥꯅꯕ ꯇꯧꯔꯁꯤ꯫" "ꯏꯆꯥꯊꯣꯏ, ꯄꯄꯥꯅ ꯆꯠꯄꯗ ꯅꯪ ꯊꯤꯜꯂꯝꯃꯒꯦꯀꯣ꯫" "ꯍꯣꯏ ꯄꯄꯥ꯫" ꯃꯥꯂꯦꯝꯒ ꯉꯥꯟꯕꯒꯗꯨ ꯀꯣꯂꯦꯖ ꯆꯠꯅꯕ ꯂꯝꯉꯥꯟꯕ ꯍꯧꯕ ꯂꯥꯛꯑꯝꯃꯤ꯫ ꯃꯥꯂꯦꯝꯅ, "ꯂꯝꯉꯥꯟꯕ! ꯂꯝꯉꯥꯟꯕ꯭ꯔꯣ? ꯇꯥꯕ꯭ꯔꯣ? ꯅꯪ ꯀꯥꯏ ꯂꯩꯒꯦ? ꯂꯣꯏꯁꯤꯟ ꯂꯣꯏꯔꯕꯣ?" "ꯑꯣ, ꯑꯩ ꯃꯅꯤꯡꯗ ꯂꯩꯌꯦ, ꯆꯪꯉꯣ꯫" ꯑꯅꯤꯗꯨ ꯃꯅꯤꯡꯂꯣꯝꯗ ꯆꯪꯉꯛꯏ꯫ ꯂꯝꯉꯥꯟꯕꯗꯨ ꯀꯣꯟ ꯐꯦꯡꯉꯒ ꯂꯩꯔꯝꯃꯤ꯫ ꯃꯥꯂꯦꯝꯅ, "ꯁꯦꯁ, ꯅꯨꯄꯥꯁꯦ ꯃꯔꯝ ꯌꯥꯝ ꯑꯣꯏꯀꯣ꯫ ꯅꯪꯉꯣꯟꯗ ꯂꯩꯕ ꯅꯨꯄꯤꯗꯨꯗꯤ ꯃꯔꯥꯏꯕꯛ ꯑꯣꯟꯊꯣꯛꯅ ꯐꯈ꯭ꯔꯅꯤꯗ꯫" "ꯎꯝ, ꯅꯪꯒꯤ ꯀꯥꯔꯟꯗꯣ ꯑꯃꯨꯛ ꯍꯧꯔꯛꯑꯕ? ꯌꯥꯔꯦ, ꯑꯩꯒꯤ ꯀꯥꯗ ꯆꯠꯁꯤ ꯂꯥꯛꯑꯣ꯫ ꯑꯩꯅꯦ ꯐꯠ ꯐꯠ ꯂꯣꯏꯁꯤꯜꯂꯛꯑꯒꯦ, ꯉꯥꯛꯇ ꯐꯝꯃꯨ꯫" "ꯐꯅꯤ, ꯐꯅꯤ, ꯅꯅꯥꯏ ꯑꯩꯈꯣꯏ ꯑꯗꯨꯝ ꯉꯥꯏꯖꯒꯦ꯫ ꯑꯗꯣ ꯉꯔꯥꯡ ꯅꯝꯕꯔ ꯂꯧꯈꯤꯕꯗꯨꯗꯤ ꯐꯣꯟꯒ ꯇꯧꯔꯛꯄ꯭ꯔꯣ? ꯀꯩ ꯍꯥꯏꯔꯛꯀꯦ?" "ꯏꯁ ꯃꯦꯁꯦꯖ ꯊꯥꯔꯛꯏ, ꯐꯣꯟꯁꯨ ꯇꯧꯔꯛꯀꯦ ꯍꯥꯏꯔꯛꯏ꯫ ꯑꯩꯅ ꯐꯣꯟꯗꯤ ꯇꯧꯔꯛꯀꯅꯣ ꯍꯥꯏꯕꯗꯒꯤ ꯀꯩꯝ ꯍꯥꯏꯔꯛꯇꯦ꯫" ꯑꯩꯗꯤ ꯁꯨꯝ ꯁꯨꯝ ꯆꯤꯡꯅꯔꯛꯑꯦꯀꯣ ꯅꯨꯄꯥ꯫" "ꯑꯣ ꯌꯥꯔꯦ, ꯑꯝꯇ ꯆꯤꯡꯅꯕꯤꯔꯛꯈꯤꯅꯨꯀꯣ꯫" ꯂꯝꯉꯥꯟꯕꯁꯨ ꯂꯣꯏꯁꯤꯟꯕ ꯂꯣꯏꯔꯗꯨꯅ ꯑꯍꯨꯝꯗꯨ ꯀꯣꯂꯦꯖ ꯆꯠꯈ꯭ꯔꯦ꯫ ꯅꯨꯔꯩꯗꯤ ꯍꯥꯟꯅꯒꯨꯝ ꯃꯄꯥꯒꯤ ꯕꯣꯗꯤꯒꯥꯔꯗꯁꯤꯡꯗꯨꯅ ꯊꯤꯜꯂꯛꯑꯝꯃꯤ꯫ ꯇꯅꯨꯗꯨ ꯒꯦꯠꯇ ꯂꯝꯉꯥꯟꯕ ꯂꯥꯛꯄ ꯉꯥꯏꯔꯝꯃꯤ꯫ ꯄ꯭ꯔꯤꯇꯤꯅ, "ꯀꯩꯅꯣꯝꯅꯤꯀꯣ ꯅꯨꯄꯤ, ꯅꯪꯅ ꯉꯔꯥꯡꯗꯒꯤ ꯇꯧꯈꯠꯂꯛꯏꯁꯦ ꯑꯩ ꯀꯣꯛꯀ ꯉꯥꯎꯕ ꯑꯃ ꯌꯥꯎꯁꯤꯜꯂꯛꯑꯦ ꯍꯥꯏꯕ꯫ ꯀꯅꯥꯅꯣ ꯅꯪꯅ ꯉꯥꯏꯔꯤꯁꯤꯕꯣ?" "ꯍꯣ, ꯃꯤꯅꯦ ꯃꯤ, ꯑꯩꯅ ꯉꯥꯏꯔꯤꯁꯦ ꯃꯤ꯫" "ꯃꯤꯅꯦꯕꯨꯗꯤ ꯈꯪꯕ, ꯑꯗꯣ ꯀꯔꯝꯕ ꯃꯤꯅꯣꯕ?" "ꯂꯥꯛꯑꯀꯥꯟꯗ ꯈꯪꯉꯣ ꯌꯥꯔꯦ, ꯌꯥꯝ ꯍꯪꯉꯛꯑꯅꯨ, ꯇꯨꯃꯤꯟꯅ ꯑꯗꯨꯝ ꯂꯩꯌꯨ꯫" ꯑꯅꯤꯗꯨꯅ ꯋꯥꯔꯤ ꯁꯥꯟꯅꯔꯤꯉꯩ ꯃꯈꯣꯏ ꯑꯍꯨꯝꯗꯨ ꯒꯦꯠꯇꯒꯤ ꯆꯪꯂꯛꯑꯝꯃꯤ꯫ ꯂꯝꯉꯥꯟꯕ ꯆꯪꯉꯛꯄ ꯎꯕꯗ ꯇꯅꯨ ꯌꯥꯝ ꯀꯦꯁꯤꯟꯅꯅ, "ꯗꯥ ꯂꯝꯉꯥꯟꯕ, ꯀꯩꯒꯤ ꯊꯦꯡꯉꯛꯏꯅꯣ? ꯉꯟꯅ ꯂꯥꯛꯄ ꯌꯥꯗꯕ꯭ꯔꯣ?" ꯇꯅꯨꯒꯤ ꯃꯑꯣꯡꯗꯨꯗ ꯃꯌꯥꯝꯗꯨ ꯏꯉꯛ ꯉꯛꯅ ꯇꯅꯨꯗ ꯌꯦꯡꯂꯒ ꯂꯩ꯫ ꯂꯝꯉꯥꯟꯕꯗꯨ ꯇꯅꯨꯒꯤ ꯃꯑꯣꯡꯗꯨꯗ ꯈꯔ ꯍꯩꯅꯗꯕꯗꯤ ꯐꯥꯎꯏ ꯃꯁꯥꯗꯨ꯫ "ꯂꯥꯏꯟꯗ ꯂꯥꯛꯄꯅꯤꯅ ꯒꯥꯔꯤ ꯉꯥꯏꯕꯗ ꯈꯔ ꯊꯦꯡꯈ꯭ꯔꯦ꯫" "ꯑꯣ, ꯆꯪꯃꯤꯟꯅꯔꯁꯤ ꯂꯥꯛꯑꯣ ꯑꯗꯨꯗꯤ꯫" "ꯑꯩꯗꯣ꯫" "ꯀꯩꯗꯧꯔꯒꯦ ꯗꯥ ꯂꯝꯉꯥꯟꯕ? ꯁꯨꯝ ꯇꯧꯔ ꯂꯩꯔꯤꯗꯨꯕꯣ? ꯆꯪꯉꯁꯤ ꯂꯥꯛꯑꯣ ꯍꯥꯏꯔꯒ꯫" "ꯍꯣꯏ, ꯆꯪꯉꯁꯤ꯫ ꯚꯥꯏ, ꯂꯥꯛꯑꯣ꯫" ꯑꯁꯨꯝꯅ ꯁꯨꯝ ꯍꯧꯈꯤꯕꯅ ꯂꯝꯉꯥꯟꯕꯒ ꯇꯅꯨꯒ ꯀ꯭ꯂꯣꯁ ꯑꯣꯏꯅ ꯂꯣꯏꯅꯕ ꯍꯧꯔꯛꯏ꯫ ꯑꯁꯤꯇꯕꯨꯅꯤ ꯇꯅꯨꯅ ꯁꯤꯜꯂꯛꯄ꯫ ꯅꯣꯡꯃꯒꯤ ꯅꯨꯃꯤꯠ ꯑꯃꯅꯤ ꯂꯝꯉꯥꯟꯕꯒ ꯇꯅꯨꯒ ꯐꯣꯟ ꯋꯥꯔꯤ ꯁꯥꯟꯅꯩ꯫ "ꯗꯥ ꯂꯝꯉꯥꯟꯕ, ꯑꯩ ꯀꯩꯅꯣꯝꯇ ꯍꯥꯏꯖꯒꯦ, ꯂꯥꯟꯅ ꯈꯟꯒꯗ꯭ꯔꯥ?" "ꯀꯩ ꯋꯥꯅꯣ? ꯍꯦꯛꯇ ꯍꯥꯏꯌꯨ, ꯀꯩꯗꯧꯔꯒꯦ? ꯏꯀꯣꯏ ꯀꯣꯏꯕꯗꯧꯅꯒ ꯑꯃꯨꯛ ꯇꯧꯔꯦ, ꯀꯩꯗꯧꯔꯒꯦꯕ?" "ꯁꯥꯎꯗꯤ ꯁꯥꯎꯔꯛꯀꯅꯨꯀꯣ꯫ ꯑꯩ ꯗꯥ ꯂꯝꯉꯥꯟꯕꯕꯨ ꯊꯃꯣꯏ ꯁꯦꯡꯅ ꯅꯨꯡꯁꯤ꯫ ꯑꯩꯕꯨ ꯑꯉꯥꯡ ꯇꯧ ꯉꯝꯃꯤꯅꯤ ꯈꯟꯕꯤꯒꯅꯨ꯫ ꯑꯩꯒꯤ ꯊꯃꯣꯏꯒꯤ ꯑꯁꯦꯡꯕ ꯃꯔꯣꯜꯅꯤ ꯗꯥ ꯂꯝꯉꯥꯟꯕꯒꯤ ꯃꯐꯝꯗ ꯍꯥꯏꯖꯔꯤꯁꯦ꯫ ꯑꯩꯕꯨ ꯏꯀꯥꯏ ꯈꯪꯗꯕꯤꯅꯤꯁꯨ ꯍꯥꯏꯕꯤꯒꯅꯨꯀꯣ꯫ ꯑꯩꯒꯤ ꯄ꯭ꯔꯣꯄꯣꯖꯦꯜꯁꯦ ꯑꯦꯛꯁꯦꯞ ꯇꯧꯕꯤꯌꯨ꯫" "ꯇꯅꯨ, ꯀꯩꯅꯣ ꯍꯥꯏꯗꯨꯕꯣ? ꯑꯩꯁꯦ ꯅꯕꯨꯡꯒꯨꯝꯕꯅꯤ꯫ ꯅꯪꯅ ꯈꯜꯂꯤꯕ ꯋꯥꯈꯜꯗꯣ ꯑꯔꯥꯟꯕꯅꯤ꯫ ꯑꯩ ꯋꯥꯐꯝꯗꯣ ꯌꯥꯕ ꯉꯝꯃꯣꯏ꯫ ꯅꯪꯕꯨ ꯏꯆꯟꯃꯛꯅꯤ ꯈꯟꯅ ꯂꯣꯏꯅꯈꯤꯕꯅꯤ꯫" "ꯗꯥ ꯂꯝꯉꯥꯟꯕ, ꯑꯩꯕꯨ ꯅꯨꯡꯁꯤꯕ ꯉꯝꯃꯣꯏꯗ꯭ꯔꯥ?" "ꯑꯩ ꯉꯝꯃꯣꯏ ꯍꯥꯏꯕ ꯋꯥꯐꯝꯗꯣ꯫" "ꯐꯔꯦ ꯑꯗꯨꯗꯤ, ꯉꯁꯤꯗꯒꯤ ꯗꯥ ꯂꯝꯉꯥꯟꯕꯒꯤ ꯃꯃꯥꯡꯗ ꯑꯩꯒꯤ ꯁꯛꯇꯝꯁꯦ ꯑꯃꯨꯛ ꯍꯟꯅ ꯎꯠꯂꯔꯣꯏ꯫ ꯅꯨꯡꯉꯥꯏꯅ ꯂꯩꯕ ꯑꯣꯏꯌꯨ ꯅꯪ꯫" ꯑꯁꯤ ꯍꯥꯏꯔꯒ ꯐꯣꯟꯗꯨ ꯃꯥꯅ ꯑꯣꯏꯅ ꯐꯠ ꯀꯛꯈ꯭ꯔꯦ꯫ ꯇꯅꯨ ꯍꯧꯖꯤꯛꯇ ꯀꯞꯂꯝꯕꯗꯨ ꯑꯈꯥꯕ ꯃꯤꯅꯣꯛꯅ ꯃꯍꯨꯠ ꯁꯤꯟꯈꯤꯕ ꯈꯪꯍꯧꯗꯦ꯫ "ꯌꯦꯡꯕ ꯇꯥꯔꯦꯗꯅ, ꯑꯩꯅ ꯍꯥꯏꯕ ꯋꯥꯗ ꯌꯥꯕ꯭ꯔꯥ ꯌꯥꯗꯕ꯭ꯔꯥꯗꯣ꯫" ꯅꯨꯃꯤꯠꯇꯨꯗꯒꯤ ꯀꯣꯂꯦꯖ ꯆꯠꯂꯝꯗꯦ ꯇꯅꯨꯗꯨ ꯃꯃꯥ ꯃꯄꯥꯗꯤ ꯍꯛꯆꯥꯡ ꯅꯨꯡꯉꯥꯏꯇꯦ ꯍꯥꯏꯗꯨꯅ ꯀꯣꯂꯦꯖ ꯆꯠꯇꯦ꯫ ꯀꯣꯂꯦꯖꯇꯅꯤ ꯂꯝꯉꯥꯟꯕ ꯎꯪꯉꯒ ꯁꯨꯝ ꯂꯩꯕꯗꯨꯗ ꯃꯥꯂꯦꯝꯅ, "ꯀꯩꯗꯧꯕ ꯌꯥꯎꯔꯒꯦ ꯚꯥꯏꯅ? ꯅꯍꯥꯟꯈꯩꯒ ꯁꯨꯛꯃꯥꯟ ꯍꯦꯛ ꯃꯥꯟꯗꯦ꯫" "ꯚꯥꯏ, ꯑꯩ ꯃꯊꯥ ꯌꯥꯝ ꯁꯥꯏꯗ꯫ ꯀꯩ ꯍꯥꯏꯗꯣꯏꯅꯣꯁꯨ ꯈꯪꯗꯦ꯫" "ꯑꯋꯥꯕꯗꯣ ꯅꯊꯟꯇ ꯈꯥꯡꯖꯤꯜꯂꯒ ꯂꯩꯔꯗꯤꯅꯦ ꯑꯩꯈꯣꯏ ꯀꯃꯥꯏ ꯈꯪꯗꯣꯏꯅꯣ? ꯑꯋꯥꯕ ꯋꯥꯗꯨꯗꯤ ꯑꯩꯈꯣꯏꯗꯁꯨ ꯍꯥꯏꯌꯨ, ꯑꯗꯨꯒ ꯁꯣꯜꯕ ꯇꯧꯃꯤꯟꯅꯔꯒ ꯂꯣꯏꯔꯦ꯫" ꯉꯥꯟꯕꯅꯁꯨ, "ꯍꯥꯏꯔꯣ ꯚꯥꯏ, ꯀꯩꯗꯧꯕ ꯌꯥꯎꯔꯒꯦ?" "ꯚꯥꯏ, ꯇꯅꯨꯅ ꯑꯩꯉꯣꯟꯗ ꯅꯨꯡꯁꯤ ꯍꯥꯏꯔꯛꯏ꯫ ꯑꯩꯅ ꯏꯆꯟ ꯃꯃꯤꯡ ꯈꯜꯂꯒ ꯃꯥꯅ ꯑꯩꯉꯣꯟꯗ ꯈꯜꯂꯝꯃꯤꯕ ꯋꯥꯈꯜꯁꯦ ꯀꯩꯅꯣ?" ꯃꯥꯂꯦꯝꯅ, "ꯑꯁ, ꯂꯣꯏꯔꯦꯍꯦ꯫ ꯑꯩꯗꯤ ꯌꯥꯝ ꯂꯨꯕ ꯋꯥꯒ ꯃꯥꯜꯂꯨꯔꯦ꯫ ꯏꯕꯣ, ꯅꯪꯁꯦ ꯄꯪꯗꯤ ꯄꯪꯕꯖꯥꯠꯅꯤꯀꯣ꯫ ꯅꯨꯄꯤ ꯃꯁꯥꯃꯛꯅ ꯅꯨꯡꯁꯤ ꯍꯥꯏꯔ ꯑꯗꯨꯕꯨ ꯍꯔꯥꯎꯒꯦꯗꯤ ꯍꯥꯏꯗ꯭ꯔꯒ ꯋꯥꯈꯜ ꯅꯨꯡꯉꯥꯏꯇꯕꯤꯗꯒ ꯂꯩ꯫ ꯅꯪꯁꯦ ꯑꯉꯛꯄ ꯃꯤꯅꯤꯍꯦ꯫" "ꯏꯆꯟꯒꯨꯝ ꯂꯣꯏꯅꯔꯤꯕ ꯃꯉꯣꯟꯗ ꯀꯃꯥꯏ ꯅꯨꯡꯁꯤꯅꯗꯣꯏꯅꯣ? ꯑꯩ ꯉꯝꯃꯣꯏ, ꯍꯩꯅꯗꯦꯗ꯫" "ꯑꯗꯨꯒꯤ ꯑꯣꯏꯔꯝꯅꯤꯌꯦ ꯇꯅꯨꯅ ꯀꯣꯂꯦꯖ ꯂꯥꯛꯇ꯭ꯔꯤꯁꯤꯁꯨ꯫" ꯂꯝꯉꯥꯟꯕꯗꯤ ꯈꯟꯕꯨ ꯈꯟꯖꯜꯂꯨꯗꯦ ꯇꯅꯨ ꯀꯣꯂꯦꯖ ꯂꯥꯛꯄ꯭ꯔꯥ ꯂꯥꯛꯇꯕ꯭ꯔꯥ ꯍꯥꯏꯕꯒꯤ꯫ ꯃꯥꯂꯦꯝꯅ ꯍꯥꯏꯔꯛꯑꯀꯥꯟꯗ ꯚꯥꯞ ꯑꯣꯏꯔꯛꯏ꯫ "ꯃꯥꯅꯦ ꯚꯥꯏ, ꯃꯥꯅ ꯑꯩꯉꯣꯟꯗ ꯍꯥꯏꯔꯝꯃꯤ, ꯑꯩꯒꯤ ꯃꯥꯡꯗꯁꯨ ꯑꯃꯨꯛ ꯍꯟꯅ ꯎꯠꯂꯣꯏꯌꯦ꯫" ꯉꯥꯟꯕꯅ, "ꯑꯉꯥꯡ ꯑꯗꯨꯅ ꯑꯗꯨꯛ ꯐꯖꯅ ꯍꯥꯏꯔꯗꯨ ꯐꯥꯎꯕ ꯌꯥꯗ꯭ꯔꯗꯤ ꯚꯥꯏ, ꯅꯪꯁꯨ ꯄꯥꯞ ꯄꯨꯅꯤꯀꯣ꯫" "ꯑꯩ ꯀꯩ ꯍꯥꯏꯗꯣꯏꯅꯣ ꯈꯪꯗ꯭ꯔꯦꯗ꯫" "ꯈꯪꯗ꯭ꯔꯤ ꯅꯠꯇꯦꯅꯦ, ꯑꯉꯥꯡꯅ ꯍꯥꯏꯗꯣ ꯌꯥꯕꯤꯈ꯭ꯔꯣ꯫ ꯑꯉꯥꯡꯒ ꯑꯣꯏꯔꯦ ꯐꯠꯇ ꯅꯨꯡꯗ ꯑꯃꯨꯛ ꯊꯣꯛꯑꯗꯤꯕ ꯅꯪ ꯕꯦꯔꯥ ꯀꯥꯅꯤꯀꯣ꯫" ꯑꯁꯨꯝꯅ ꯀꯣꯂꯦꯖ ꯃꯇꯝ ꯂꯣꯏꯔꯗꯨꯅ ꯌꯨꯝ ꯍꯟꯅꯕ ꯊꯣꯛꯂꯛꯂꯝꯃꯤ꯫ ꯒꯦꯠ ꯃꯌꯥ ꯑꯗꯥꯏꯗꯅꯤ ꯅꯨꯔꯩꯅ ꯒꯥꯔꯤ ꯉꯥꯏꯔꯒ ꯂꯩꯔꯤꯉꯩꯗ ꯐꯤꯐ ꯁꯦꯃꯤꯁꯇꯔꯒꯤ ꯅꯨꯄꯥ ꯉꯥꯎꯁꯤꯟꯅꯕ ꯅꯨꯄꯥꯁꯤꯡꯗꯨ ꯅꯨꯔꯩꯒꯤ ꯃꯅꯥꯛ ꯆꯪꯉꯒ ꯀꯥꯔꯟ ꯇꯥꯏ꯫ ꯀꯣꯏꯔꯦꯡꯅ, "ꯏꯆꯟ, ꯅꯪꯕꯨ ꯀꯥꯏꯗꯩꯅꯣ? ꯅꯁꯛꯁꯨ ꯁꯥꯊꯤꯅ ꯐꯖꯩꯍꯦ꯫" ꯅꯨꯔꯩꯗꯣ ꯃꯥꯟꯅꯕ ꯇꯟꯗꯅ ꯇꯨꯃꯤꯟꯅ ꯑꯗꯨꯝ ꯃꯥꯒꯤ ꯂꯩꯐꯝ ꯊꯣꯛꯄ ꯂꯩ꯫ ꯀꯣꯏꯔꯦꯡꯅ, "ꯀꯩꯅꯣꯅꯦ, ꯅꯁꯛ ꯏꯐ ꯐꯖꯈꯩ ꯂꯣꯟꯒ ꯊꯣꯛꯇꯕ꯭ꯔꯣ? ꯑꯣ, ꯄꯥꯝꯃꯨꯏꯗ꯫" ꯅꯨꯔꯩꯅ ꯇꯞꯅ, "ꯑꯩꯉꯣꯟꯗꯒꯤꯁꯨ ꯁꯦꯅꯤꯌꯔ ꯑꯣꯏꯔꯝꯅꯤ ꯈꯜꯂꯤ꯫ ꯅꯆꯟꯒꯨꯝ ꯑꯩꯉꯣꯟꯗ ꯑꯗꯨꯝꯅ ꯇꯧꯕꯗ ꯍꯧꯅꯗꯦ꯫ ꯈꯔ ꯈꯔ ꯂꯦꯝꯁꯦ, ꯃꯐꯝꯁꯦ ꯀꯣꯂꯦꯖꯅꯤ꯫" "ꯑꯥꯏ, ꯒ꯭ꯌꯥꯟ ꯌꯥꯝ ꯇꯥꯏꯀꯣ꯫ ꯅꯪꯕꯨ ꯏꯆꯟꯅꯤ ꯈꯟꯕꯒꯥꯗꯤ ꯑꯩꯗꯤ ꯉꯝꯖꯔꯣꯏꯍꯦ꯫ ꯑꯩꯒꯤꯗꯤ ꯏꯆꯟ ꯂꯩꯇꯦ꯫ ꯅꯪꯗꯤ ꯑꯩꯒꯤ ꯅꯨꯄꯤ ꯑꯣꯏꯕ ꯁꯣꯏꯗ꯭ꯔꯕꯅꯤ, ꯅꯠꯇ꯭ꯔꯣ ꯚꯥꯏ?" ꯑꯁꯤ ꯍꯥꯏꯔꯒ ꯃꯣꯏ ꯃꯁꯦꯟ ꯑꯣꯟꯁꯤꯟꯅꯔꯒ ꯅꯣꯛꯏ꯫ ꯅꯨꯔꯩ ꯃꯁꯥꯗꯨ ꯁꯥꯎꯅꯤꯡꯕꯅꯗꯤ ꯂꯣꯏꯔꯕꯅꯤ꯫ ꯑꯗꯨꯝ ꯇꯞꯅ, "ꯏꯕꯨꯡꯅꯤ ꯈꯟꯅ ꯊꯝꯖꯔꯤꯕ ꯔꯦꯁꯄꯦꯛꯁꯦ ꯀꯥꯏꯍꯟꯕꯤꯔꯛꯀꯅꯨ꯫ ꯑꯍꯜ ꯑꯃ ꯑꯣꯏꯔꯒ ꯑꯗꯨꯛ ꯐꯖꯗꯕ ꯋꯥꯍꯩ ꯋꯥꯇꯥ ꯁꯤꯖꯤꯟꯅꯕꯤꯔꯛꯀꯅꯨ꯫" ꯅꯨꯄꯥꯁꯤꯡꯗꯨ ꯅꯣꯛꯂꯝꯕꯗꯒꯤ ꯆꯞ ꯂꯦꯞꯄꯒ ꯅꯨꯔꯩ ꯇꯞꯅ ꯇꯞꯅ ꯆꯪꯁꯤꯜꯂꯛꯏ꯫ ꯑꯗꯨꯒ ꯎꯁꯤꯠꯇ ꯍꯥꯏꯔꯛꯏ, "ꯅꯨꯄꯤ ꯃꯆꯥ ꯅꯪꯒꯨꯝꯕꯅ ꯑꯩꯉꯣꯟꯗ ꯑꯗꯨꯃꯥꯏꯅ ꯍꯥꯏꯕ ꯌꯥꯕ꯭ꯔꯥ? ꯑꯉꯥꯡ ꯅꯪꯅ ꯃꯤꯗꯨ ꯎꯁꯤꯠꯇ꯭ꯔꯤꯗꯣ ꯀꯩꯒꯤꯅꯣ? ꯂꯩꯈꯣꯛꯇꯒꯤ ꯄꯠ ꯊꯥꯗꯠꯂꯣ ꯍꯥꯏꯕ꯭ꯔꯣ? ꯇꯧꯒꯦꯗ ꯉꯝꯕ ꯀꯣꯏꯔꯦꯡꯅꯤ, ꯀꯣꯏꯔꯦꯡ꯫" ꯃꯥꯟꯅꯕ ꯇꯟꯗꯅ ꯁꯨꯝ ꯇꯞꯅ ꯈꯨꯝꯃꯝꯕꯅꯤ꯫ ꯍꯟꯗꯛꯀꯤ ꯋꯥꯍꯩꯗꯨꯗꯗꯤ ꯇꯨꯃꯤꯟꯅ ꯂꯩꯕ ꯉꯝꯗ꯭ꯔꯦ ꯅꯨꯔꯩ꯫ ꯃꯁꯥꯗꯣ ꯁꯥꯎꯅꯤꯡꯕꯒꯤ ꯃꯌꯥꯏꯅ ꯀꯣꯏꯔꯦꯡꯒꯤ ꯃꯃꯥꯏꯗ ꯈꯨꯄꯥꯛꯅ ꯊꯥꯈꯤꯕ ꯈꯪꯍꯧꯗꯦ꯫ "ꯑꯗꯨ ꯈꯪꯕ꯭ꯔꯥ? ꯅꯨꯄꯤꯅꯤ ꯈꯟꯅ ꯑꯗꯨꯛ ꯍꯟꯊꯅ ꯈꯜꯂꯤꯕ ꯀꯩꯒꯤꯅꯣ? ꯅꯣꯏꯒꯨꯝꯕ ꯃꯌꯥꯝ ꯂꯩꯕꯁꯤꯅꯅꯤ ꯅꯣꯡꯃ ꯅꯣꯡꯃꯒꯤ ꯀ꯭ꯔꯥꯏꯝ ꯊꯣꯛꯄ ꯍꯦꯜꯂꯛꯂꯤꯕꯁꯤ꯫" ꯀꯣꯏꯔꯦꯡ ꯃꯃꯥꯏꯗꯨ ꯄꯥꯏꯔꯒ, "ꯑꯣ, ꯊꯨꯠ ꯂꯥꯎꯕ ꯅꯨꯄꯤ ꯃꯆꯥ ꯅꯪꯒꯨꯝꯕꯅꯁꯨ ꯑꯩꯉꯣꯟꯗ ꯈꯨꯄꯥꯛꯅ ꯊꯥꯕ?" ꯅꯨꯔꯩꯒꯤ ꯈꯨꯗꯥꯡꯗꯨ ꯇꯥꯞ ꯄꯥꯏꯔꯒ ꯆꯤꯡꯕ ꯍꯧꯏ ꯀꯣꯏꯔꯦꯡꯅ꯫ ꯅꯨꯔꯩꯅ, "ꯀꯩꯅꯣ ꯅꯣꯏꯅ ꯇꯧꯔꯤꯁꯤꯕꯣ? ꯈꯨꯠꯁꯦ ꯌꯥꯝ ꯊꯨꯅ ꯊꯥꯗꯣꯛꯑꯣ, ꯅꯠꯇ꯭ꯔꯗꯤ ꯅꯣꯏ ꯀꯌꯥ ꯅꯨꯡꯉꯥꯏꯔꯣꯏ꯫" "ꯅꯪꯅ ꯀꯩꯗꯧꯕ ꯉꯝꯒꯗꯧꯔꯤꯕ ꯑꯩꯉꯣꯟꯗ?" ꯒꯥꯔꯤꯗ ꯆꯤꯡꯈꯠꯀꯦ ꯇꯧꯕꯒ ꯃꯅꯤꯡꯗꯒꯤ ꯀꯅꯥꯒꯨꯝꯕ ꯑꯃꯅ ꯐꯥꯔꯛꯑꯝꯃꯤ꯫ ꯀꯅꯥꯅꯣ ꯈꯟꯅ ꯌꯦꯡꯊꯣꯔꯛꯏ꯫ ꯂꯝꯉꯥꯟꯕꯅ ꯅꯨꯔꯩꯒꯤ ꯈꯨꯗꯥꯡ ꯐꯥꯔꯒ ꯂꯩꯔꯝꯃꯤ꯫ ꯂꯝꯉꯥꯟꯕꯅ, "ꯀꯩꯅꯣ ꯅꯨꯄꯤꯁꯤꯗ ꯅꯣꯏꯅ ꯇꯧꯔꯤꯁꯦ? ꯀꯩ ꯃꯔꯝꯒꯤꯅꯣ?" ꯀꯣꯏꯔꯦꯡꯅ, "ꯍꯩ, ꯁꯤꯗ ꯅꯪꯒꯤ ꯀꯩ ꯅꯊꯧ ꯂꯩ? ꯌꯦꯜꯂꯛꯇꯕꯅ ꯅꯪꯒꯤ ꯑꯐꯕ ꯑꯣꯏꯅꯤ꯫ ꯌꯥꯝ ꯊꯨꯅ ꯆꯠꯈꯣ꯫" "ꯍꯣꯏ, ꯑꯩꯒꯤ ꯏꯊꯧꯕꯨꯗꯤ ꯂꯩꯇꯦ ꯍꯥꯏꯕ ꯈꯪꯖꯩ, ꯑꯗꯣ ꯑꯩꯒꯤ ꯃꯥꯡꯗ ꯁꯨꯃꯥꯏꯅ ꯇꯧꯕꯁꯤꯗꯤ ꯅꯨꯡꯉꯥꯏꯇꯦ꯫" ꯅꯨꯔꯩꯗꯣ ꯑꯣꯟꯁꯤꯜꯂꯒ ꯍꯪꯉꯤ, "ꯀꯩꯒꯤꯅꯣ ꯃꯣꯏꯅ ꯅꯪ ꯆꯤꯡꯉꯒ ꯄꯨꯔꯤꯁꯦ?" "ꯑꯩꯗꯤ ꯒꯥꯔꯤ ꯉꯥꯏꯔꯒ ꯑꯗꯨꯝ ꯂꯩꯕꯅꯤ꯫ ꯃꯣꯏꯅ ꯆꯪꯁꯤꯜꯂꯛꯑꯒ ꯐꯖꯗꯕ ꯋꯥꯍꯩ ꯋꯥꯇꯥ ꯁꯤꯖꯤꯟꯅꯔꯛꯄꯅꯤ꯫ ꯑꯗꯨꯗ ꯁꯥꯎꯅꯤꯡꯕꯒꯤ ꯈꯨꯄꯥꯛꯅ ꯊꯥꯔꯨꯕ꯫ ꯑꯗꯨꯒ ꯆꯤꯡꯉꯒ ꯄꯨꯒꯦ ꯇꯧꯔꯤꯕꯅꯤ꯫" ꯂꯝꯉꯥꯟꯕꯅ, "ꯅꯣꯏꯅ ꯂꯥꯟꯗ꯭ꯔꯣ ꯁꯤꯗꯤ? ꯑꯉꯥꯡꯁꯤꯅꯗꯤ ꯀꯩꯝ ꯑꯀꯥꯏꯕꯗꯤ ꯇꯧꯔꯝꯗꯧ ꯃꯥꯟꯗꯦ꯫ ꯀꯣꯂꯦꯖ ꯑꯃꯠꯇꯗ ꯇꯝꯃꯤꯟꯅꯕ ꯃꯁꯦꯟꯅꯤ, ꯁꯨꯃꯥꯏꯅ ꯇꯧꯕꯗꯤ ꯐꯖꯗꯦꯗ꯫ ꯍꯦ ꯑꯉꯥꯡ, ꯅꯪ ꯀꯩ ꯈꯪꯉꯤ ꯍꯥ?" ꯑꯁꯤ ꯍꯥꯏꯔꯒ ꯀꯣꯏꯔꯦꯡꯅ ꯀꯤꯅ ꯊꯤꯟꯒꯦꯅ ꯆꯪꯁꯤꯜꯂꯛꯏ꯫ ꯀꯣꯏꯔꯦꯡꯒꯤ ꯃꯈꯨꯠꯇꯨ ꯂꯝꯉꯥꯟꯕꯅ ꯐꯥꯈ꯭ꯔꯦ꯫ "ꯏꯌꯥꯝꯕ, ꯁꯨꯃꯥꯏꯅ ꯈꯠꯅ ꯆꯩꯅ ꯊꯣꯛꯄꯁꯦ ꯑꯩ ꯀꯌꯥ ꯄꯥꯝꯗꯦ꯫ ꯑꯗꯨꯅ ꯏꯌꯥꯝꯕ ꯍꯣꯏ ꯁꯣꯟꯕꯤꯈ꯭ꯔꯣ꯫" ꯀꯣꯏꯔꯦꯡꯗꯤ ꯍꯥꯏꯔꯤꯕ ꯋꯥꯀꯥꯗꯣ ꯇꯥꯗꯈꯩ ꯃꯈꯨꯠ ꯅꯥꯝꯃ ꯑꯗꯨꯅ ꯍꯦꯛꯇ ꯊꯤꯜꯂꯛꯏ ꯂꯝꯉꯥꯟꯕꯒꯤ ꯃꯥꯏꯗ꯫ ꯃꯇꯧꯗꯨꯗ ꯇꯨꯃꯤꯟ ꯂꯩꯔꯝꯕ ꯃꯥꯂꯦꯝꯒ ꯉꯥꯟꯕꯒ ꯆꯦꯟꯁꯤꯜꯂꯛꯑꯒ ꯀꯣꯏꯔꯦꯡꯕꯨ ꯐꯨꯕ ꯍꯧꯈꯤ꯫ ꯀꯣꯏꯔꯦꯡꯒꯤ ꯃꯤꯁꯤꯡꯗꯨꯁꯨ ꯆꯦꯟꯁꯤꯜꯂꯛꯑꯒ ꯃꯈꯣꯏ ꯃꯁꯦꯟ ꯍꯦꯛꯇ ꯐꯨꯅꯔꯛꯏ꯫ ꯅꯥꯀꯟꯗ ꯅꯨꯔꯩꯗꯨ ꯌꯥꯝ ꯀꯤꯅ ꯂꯦꯞꯄꯤ, ꯀꯩꯝꯇꯤ ꯍꯥꯏꯕ ꯉꯝꯗꯦ꯫ ꯂꯝꯉꯥꯟꯕ ꯍꯣꯏꯅꯗꯤ ꯈꯔ ꯍꯦꯟꯅ ꯐꯨꯔꯦ ꯀꯣꯏꯔꯦꯡ ꯍꯣꯏꯒꯤ ꯄꯥꯔꯇꯤꯗꯨ꯫ ꯇꯟꯖꯥꯗꯨꯗ ꯅꯨꯔꯩꯕꯨ ꯂꯧꯕ ꯂꯥꯛꯄ ꯕꯣꯗꯤꯒꯥꯔꯗꯁꯤꯡꯗꯨ ꯇꯧꯔꯝꯂꯤꯕ ꯃꯇꯧ ꯑꯗꯨꯗ ꯆꯪꯁꯤꯜꯂꯛꯑꯒ ꯈꯥꯝꯇꯣꯛꯏ꯫ ꯀꯣꯏꯔꯦꯡꯗꯨ ꯃꯃꯥꯏ ꯃꯃꯤꯠ ꯏꯀꯥꯏ ꯀꯥꯏꯅ ꯍꯥꯏꯔꯛꯏ, "ꯉꯁꯤꯒꯤꯗꯤ ꯅꯪꯅ ꯉꯝꯃꯁꯨ ꯋꯥꯟ ꯗꯦ ꯑꯩꯅ ꯀꯩꯗꯧꯔꯛꯀꯦ ꯌꯦꯡꯉꯣ꯫" ꯑꯁꯤ ꯍꯥꯏꯔꯒ ꯆꯠꯈ꯭ꯔꯦ ꯀꯣꯏꯔꯦꯡꯍꯣꯏꯒꯤ ꯄꯥꯔꯇꯤꯗꯨ꯫ ꯕꯣꯗꯤꯒꯥꯔꯗ ꯑꯃꯅ, "ꯀꯩ ꯃꯔꯝꯒꯤꯅꯣ ꯅꯣꯏꯅ ꯀꯣꯂꯦꯖ ꯃꯃꯥꯡꯁꯤꯗ ꯈꯠꯅꯔꯝꯃꯤꯁꯦ?" ꯅꯨꯔꯩ ꯇꯞꯅ ꯆꯪꯁꯤꯜꯂꯛꯑꯒ, "ꯀꯀꯥ, ꯍꯧꯖꯤꯛꯀꯤ ꯅꯨꯄꯥꯁꯤꯡꯗꯨꯅ ꯑꯩꯕꯨ ꯐꯥꯔꯒ ꯄꯨꯒꯦ ꯇꯧꯕꯗꯒꯤ ꯏꯌꯥꯝꯕꯁꯤꯡꯁꯤꯅ ꯑꯩꯕꯨ ꯀꯟꯕꯤꯕꯅꯤ꯫" "ꯀꯔꯤꯕ? ꯏꯆꯥꯕꯨ ꯐꯥꯒꯦ ꯇꯧꯔꯤꯕ? ꯈꯪꯅꯤ ꯃꯣꯏ ꯊꯦꯡꯅꯕꯗ꯫ ꯄꯔꯥ ꯇꯝꯕꯤꯕ ꯇꯥꯔꯦꯗꯅ꯫" "ꯀꯀꯥ, ꯇꯣ, ꯑꯉꯥꯎ ꯑꯐꯩꯁꯤꯡꯗꯨꯒ ꯃꯥꯟꯅꯕꯤꯔꯨꯅꯨ꯫" ꯄꯥꯏꯈꯣꯝꯕꯅ, "ꯉꯁꯤꯁꯦ ꯂꯝꯕꯤꯗ ꯒꯥꯔꯤ ꯌꯥꯔꯛꯇꯗꯅ ꯁꯦꯝꯃꯨꯔꯦ, ꯑꯗꯨꯗ ꯈꯔ ꯊꯦꯡꯈ꯭ꯔꯦ꯫ ꯀꯀꯥꯅ ꯃꯇꯝ ꯆꯥꯅ ꯂꯥꯛꯍꯧꯗꯕꯅ ꯅꯨꯃꯤꯠꯁꯤꯗꯅꯦ ꯏꯆꯥꯅ ꯑꯋꯥꯐꯝꯗ ꯇꯥꯔꯝꯕꯁꯦ ꯀꯀꯥ ꯌꯥꯝ ꯅꯨꯡꯉꯥꯏꯇꯦ꯫ ꯃꯇꯨꯡꯗꯗꯤ ꯁꯤꯒꯨꯝꯕ ꯊꯧꯗꯣꯛꯁꯦ ꯑꯃꯨꯛ ꯍꯟꯅ ꯊꯣꯛꯍꯜꯂꯔꯣꯏ꯫ ꯀꯀꯥꯅ ꯏꯆꯥꯒꯤ ꯃꯐꯝꯗ ꯍꯥꯏꯔꯤꯕꯁꯤꯅꯤ꯫" "ꯀꯀꯥ, ꯀꯩꯝꯇ ꯈꯜꯂꯨꯔꯅꯨꯗ꯫ ꯀꯀꯥ ꯍꯣꯏ ꯃꯌꯥꯝ ꯂꯩꯔꯤꯉꯩ ꯃꯣꯏꯅ ꯀꯩꯗꯧꯕ ꯉꯝꯗꯣꯏꯅꯣ?" "ꯏꯕꯨꯡꯉꯣ, ꯅꯣꯏꯅ ꯅꯨꯔꯩꯕꯨ ꯀꯟꯕꯤꯕꯁꯤ ꯊꯥꯒꯠꯆꯔꯤ꯫ ꯀꯔꯤꯅ ꯂꯃꯟ ꯁꯤꯡꯒꯗꯕꯅꯣ ꯈꯪꯗ꯭ꯔꯦ꯫" ꯂꯝꯉꯥꯟꯕꯅ, "ꯀꯀꯥ, ꯀꯩꯒꯤ ꯂꯃꯟꯅꯣꯗ? ꯑꯉꯝꯕ ꯃꯇꯦꯡ ꯄꯥꯡꯅꯕꯅꯤ ꯁꯤꯗꯤ꯫ ꯅꯣꯏꯕꯨ ꯌꯨꯝ ꯍꯜꯂꯗꯣꯏ ꯅꯠꯇ꯭ꯔꯣ? ꯊꯤꯜꯂꯝꯃꯒꯦ꯫" "ꯌꯥꯔꯅꯤꯗ ꯀꯀꯥ, ꯑꯩꯈꯣꯏ ꯑꯗꯨꯝ ꯆꯠꯈ꯭ꯔꯒꯦ꯫" "ꯅꯨꯡꯉꯥꯏꯇꯦ, ꯂꯥꯛꯑꯣ ꯂꯥꯛꯑꯣ, ꯄꯨꯂꯞ ꯊꯤꯜꯂꯝꯃꯒꯦ ꯉꯁꯤꯗꯤ꯫" ꯄꯥꯏꯈꯣꯝꯕꯅ ꯍꯥꯏꯃꯟꯕꯗꯒꯤ ꯃꯈꯣꯏ ꯑꯍꯨꯝꯗꯨ ꯃꯌꯨꯝ ꯃꯌꯨꯝꯗ ꯊꯤꯟꯕꯤꯔꯝꯃꯤ꯫ ꯒꯥꯔꯤ ꯊꯧꯖꯤꯜꯂꯛꯄꯒꯤ ꯃꯈꯣꯜ ꯇꯥꯕꯗꯨꯗ ꯁꯅꯥꯇꯣꯝꯕꯤ ꯄꯥꯈꯠꯅ ꯆꯦꯟꯊꯣꯔꯛꯏ꯫ ꯅꯨꯔꯩ ꯒꯥꯔꯤꯗꯒꯤ ꯀꯨꯝꯊꯔꯛꯑꯒ ꯇꯞꯅ ꯆꯪꯉꯤ꯫ "ꯏꯆꯥꯇꯣꯝꯕꯤ, ꯀꯩꯒꯤꯅꯣ ꯉꯁꯤ ꯊꯦꯡꯉꯤꯁꯤꯕꯣ? ꯀꯩꯗꯧꯕ ꯌꯥꯎꯒꯦ?" ꯃꯃꯥꯒꯤ ꯄꯥꯈꯠꯆꯕ ꯃꯇꯧꯗꯨꯗ ꯅꯨꯔꯩ ꯅꯣꯛꯐꯦꯠ ꯇꯧꯅ, "ꯃꯃꯥ, ꯀꯩꯒꯤꯅꯣ ꯏꯄꯥ ꯄꯥꯈꯠꯂꯤꯗꯨꯕꯣ? ꯑꯩ ꯀꯩꯝ ꯇꯧꯗꯦꯕ꯫" "ꯏꯇꯩꯃ, ꯂꯝꯕꯤꯗ ꯒꯥꯔꯤ ꯌꯥꯔꯛꯇ꯭ꯔꯗꯅ ꯁꯦꯝꯃꯨꯔꯦ, ꯑꯗꯨꯒꯤ ꯈꯔ ꯊꯦꯡꯈꯤꯕꯅꯤꯗ꯫" ꯊꯣꯛꯈꯤꯕ ꯊꯧꯗꯣꯛꯇꯨ ꯃꯃꯥꯗ ꯇꯝꯗ꯭ꯔꯤ, ꯍꯦꯟꯅ ꯄꯥꯈꯠꯈ꯭ꯔꯅꯤ ꯈꯟꯅ꯫ ꯁꯅꯥꯇꯣꯝꯕꯤꯅ, "ꯀꯔꯤꯝꯇꯕꯨ ꯇꯧꯗ꯭ꯔꯗꯤ ꯐꯔꯦ, ꯊꯦꯡꯂꯛꯄꯗꯨꯗ ꯏꯃꯥꯗꯤ ꯀꯔꯤ ꯀꯔꯤ ꯇꯧꯔꯕꯖꯥꯠꯅꯣꯅ ꯄꯥꯈꯠꯂꯨꯔꯦꯗꯅ꯫ ꯂꯥꯛꯑꯣ ꯂꯥꯛꯑꯣ, ꯏꯃꯨꯡ ꯆꯪꯉꯁꯤ꯫ ꯏꯆꯥꯇꯣꯝꯕꯤ, ꯅꯪꯒꯤ ꯀꯩ ꯁꯦꯝꯕꯤꯔꯛꯎꯒꯦ?" "ꯀꯣꯐꯤ ꯑꯍꯥꯎꯕ ꯑꯝꯇ ꯊꯛꯀꯦ ꯃꯃꯥ꯫" "ꯍꯣꯏ ꯍꯣꯏ, ꯃꯃꯥ ꯁꯦꯝꯕꯤꯔꯛꯑꯒꯦ꯫ ꯅꯪ ꯀꯥꯗ ꯂꯩꯔꯝꯃꯨ, ꯐꯤꯔꯣꯜꯒ ꯍꯣꯡꯗꯣꯛꯎꯔꯣ ꯆꯣ꯫" ꯁꯅꯥꯇꯣꯝꯕꯤꯁꯨ ꯀꯤꯆꯟꯗ ꯀꯣꯐꯤ ꯁꯦꯝꯕ ꯆꯪꯈ꯭ꯔꯦ꯫ ꯅꯨꯔꯩ ꯃꯥꯒꯤ ꯀꯥꯗ ꯀꯥꯈꯠꯂꯛꯏ, ꯐꯤꯔꯣꯜꯒ ꯍꯣꯡꯗꯣꯛꯇꯈꯩ ꯐꯃꯨꯡꯗ ꯍꯦꯛꯇ ꯍꯤꯞꯊꯈꯤ꯫ ꯃꯊꯟꯇꯁꯨ ꯍꯥꯏꯖꯔꯤ, "ꯑꯩꯁꯦ ꯋꯥ ꯈꯪꯗꯕꯤ ꯈꯜꯂꯝꯃꯅꯤ꯫ ꯑꯩꯁꯦ ꯋꯥ ꯌꯥꯝꯅ ꯈꯪꯗꯕꯤꯅꯤꯅ ꯈꯜꯂꯝꯕ ꯇꯥꯔꯦ꯫ ꯑꯩꯕꯨ ꯀꯟꯕꯤꯔꯛꯑꯒ ꯊꯥꯒꯠ ꯋꯥꯍꯩꯒ ꯑꯃꯠꯇ ꯍꯥꯏꯍꯧꯗ꯭ꯔꯦ꯫ ꯑꯩ ꯁꯤꯗꯦꯕꯀꯣ꯫ ꯃꯤꯅ ꯀꯩꯅꯣꯝꯗ ꯈꯜꯂꯝꯃꯅꯤ ꯇꯧꯔꯤꯁꯦ꯫ Thank you ꯐꯥꯎꯕ ꯍꯦꯛ ꯍꯥꯏꯍꯧꯗꯦꯕ꯫ ꯄꯦꯜꯂꯕꯅꯤꯗ꯫" ꯁꯅꯥꯇꯣꯝꯕꯤꯗꯨ ꯃꯆꯥꯒꯤ ꯀꯥꯗ ꯆꯪꯉꯛ ꯆꯪꯉꯛꯅ, "ꯀꯩꯅꯣꯅꯦ ꯏꯆꯥꯅ ꯄꯦꯜꯂꯤꯕꯣ?" "ꯀꯩꯝ ꯅꯠꯇꯦꯗ ꯃꯃꯥ꯫" "ꯀꯩꯗꯧꯔꯤꯕ? ꯏꯆꯥꯇꯣꯝꯕꯤ ꯅꯪꯗꯤ ꯍꯧꯖꯤꯛ ꯐꯥꯎꯕ ꯐꯤꯔꯣꯜꯒ ꯍꯣꯡꯗꯣꯛꯂꯝꯗ꯭ꯔꯤꯁꯤꯕꯣ? ꯏꯆꯥꯕꯨ ꯌꯥꯝ ꯋꯥꯔꯕꯣ?" "ꯉꯁꯤꯗꯤ ꯈꯤꯇꯪ ꯋꯥꯏꯌꯦ ꯃꯃꯥ꯫" "ꯋꯥꯕꯁꯤꯁꯨꯅꯦ ꯈꯤꯇꯪꯒ ꯋꯥꯕ ꯖꯥꯠꯂꯣ? ꯑꯩꯗꯤ ꯅꯍꯥꯟꯈꯩ ꯈꯪꯗꯦ, ꯉꯁꯤꯗꯪ ꯏꯆꯥꯅ ꯍꯥꯏꯔꯒ ꯈꯪꯉꯤꯗꯅ꯫ ꯃꯃꯥꯁꯤꯗꯤꯕ꯫"